ꯀꯣꯀꯣꯃꯤꯒꯤ ꯊꯧꯃꯤ ꯐꯨꯈꯤꯕ ꯈꯨꯅꯤꯛꯀꯤ ꯃꯤꯑꯣꯏ ꯈꯔꯅ ꯆꯠꯊꯈꯤꯕ ꯊꯕꯛꯅꯤ ꯍꯥꯏꯕꯒꯤ ꯑꯩꯈꯣꯏꯒꯤ ꯃꯁꯤꯗ ꯐꯣꯡꯗꯣꯔꯛꯂꯤꯕꯁꯦ ꯑꯩꯈꯣꯏꯒꯤ ꯗꯦꯁꯥꯝꯒꯤ ꯄ꯭ꯔꯁꯤꯗꯦꯟꯠ ꯁꯣꯃꯣꯔꯖꯤꯠꯄꯨ ꯈ꯭ꯋꯥꯏꯔꯝꯕꯟ ꯏꯃꯥ ꯀꯩꯊꯦꯜꯒꯤ ꯄꯣꯠꯐꯝ ꯐꯝꯕꯤꯁꯤꯡꯅ ꯐꯨꯈꯤꯕ ꯁꯨꯛꯂꯩ ꯂꯩꯇꯦ ꯍꯥꯏꯕꯒꯤ ꯑꯩꯈꯣꯏꯒꯤ ꯄꯣꯠꯐꯝ ꯐꯝꯕꯤ ꯀꯩꯊꯦꯜ ꯃꯉꯥꯒꯤ ꯁꯦꯡꯗꯣꯔꯛꯂꯤ ꯑꯣꯖꯥ꯫ ꯃꯁꯤ ꯑꯃꯔꯣꯝꯗ ꯑꯩꯈꯣꯏꯒꯤ ꯊꯧꯑꯣꯡ ꯑꯁꯤ, ꯃꯤꯌꯥꯝꯒꯤ ꯏꯍꯧ ꯑꯁꯤ ꯑꯣꯖꯥ, ꯑꯩꯈꯣꯏꯒꯤ ꯅꯥꯊꯩꯅꯕ ꯍꯣꯠꯅꯕꯅꯤ ꯍꯥꯏꯅ ꯂꯧꯒꯗ꯭ꯔꯥ? ꯃꯁꯤ ꯀꯃꯥꯏꯅ ꯌꯦꯡꯕ ꯌꯥꯏ ꯑꯔꯣꯏꯕ ꯑꯣꯏꯅ ꯑꯣꯖꯥ? ꯃꯥꯅꯦ, ꯃꯁꯤ ꯑꯩꯈꯣꯏ ꯀꯩꯅꯣꯅꯦ, ꯂꯩꯕꯥꯛꯀꯤ ꯑꯣꯏꯅ ꯌꯥꯝ ꯗꯦꯗꯤꯀꯦꯠ ꯇꯧꯕ, ꯑꯗꯨꯒ ꯁꯦꯀ꯭ꯔꯤꯐꯥꯏꯁ ꯇꯧꯔꯒ ꯁꯥꯇ꯭ꯔꯒꯤꯗꯒꯤ ꯍꯧꯔꯒ ꯑꯩꯈꯣꯏꯒꯤ ꯁꯥꯇ꯭ꯔꯒꯤ ꯀꯩꯅꯣ ꯂꯣꯏꯔꯒꯁꯨ CSOsꯀꯤ ꯃꯔꯛꯇ ꯌꯥꯎꯔꯀꯥꯟꯗ ꯍꯥꯏꯇꯥꯔꯦ, ꯂꯩꯕꯥꯛꯁꯤꯒꯤ ꯑꯁꯣꯏꯕ ꯑꯍꯣꯕ ꯃꯌꯥꯝ ꯑꯃ ꯑꯩꯈꯣꯏꯒꯤ watchdog of the society ꯑꯣꯏꯅ ꯍꯥꯏꯇꯥꯔꯦ, ꯑꯩꯈꯣꯏꯒꯤ ꯃꯇꯝ ꯃꯇꯝꯒꯤ ꯂꯩꯉꯥꯛꯁꯤꯡꯗ ꯄ꯭ꯔꯦꯁꯔ ꯇꯣꯉꯥꯟ ꯇꯣꯉꯥꯟ ꯄꯤꯔꯒ ꯑꯩꯈꯣꯏꯒꯤ ꯐꯪꯐꯝ ꯊꯣꯛꯄ ꯀꯣꯟꯁꯇꯤꯇ꯭ꯌꯨꯁꯅꯦꯜ ꯔꯥꯏꯠ ꯑꯦꯟ ꯄ꯭ꯔꯣꯇꯦꯛꯁꯟ ꯑꯩꯈꯣꯏꯅ ꯉꯁꯤ ꯐꯪꯗ꯭ꯔꯦ ꯂꯩꯔꯤꯕ ꯄꯣꯠꯁꯤꯡꯁꯦ ꯐꯪꯅꯕ ꯍꯣꯠꯅꯔꯤꯕ ꯑꯩꯈꯣꯏꯒꯤ ꯊꯧꯅꯥ ꯂꯩꯔꯕ ꯂꯩꯔꯕꯤ ꯃꯌꯥꯝ ꯑꯃ ꯍꯥꯏꯇꯥꯔꯦ, ꯋꯤꯠ ꯐꯨꯜꯂꯤ ꯃꯣꯏ ꯗꯦꯗꯤꯀꯦꯠ ꯇꯧꯔꯒ ꯑꯩꯈꯣꯏꯒꯤ ꯇꯁꯦꯡꯅ ꯇꯣꯂꯣꯞ ꯐꯪꯕꯁꯨ ꯅꯠꯇꯕ ꯍꯥꯏꯇꯥꯔꯦ, ꯚꯣꯂꯟꯇꯔꯤ ꯁꯥꯔꯚꯤꯁ ꯑꯣꯏꯅ ꯇꯧꯖꯔꯒ ꯂꯩꯔꯤꯕ ꯃꯤꯌꯥꯝꯅ ꯃꯇꯦꯡ ꯄꯥꯡꯕ ꯍꯥꯏꯗꯨꯅ ꯆꯍꯤ ꯑꯃꯗ ꯆꯍꯤ ꯈꯨꯗꯤꯡꯒꯤ ꯄꯥꯡ ꯂꯩꯕ ꯅꯠꯇꯦ꯫ ꯁꯨꯝꯕ ꯃꯌꯥꯝꯁꯤꯡꯁꯤꯗ ꯃꯥꯏ ꯃꯥꯒꯤ, ꯑꯩ ꯈꯪꯗꯦ, ꯂꯩꯔꯟ ꯈꯪꯗꯦ, ꯃꯥꯏ ꯃꯥꯒꯤ ꯍꯤꯡꯅꯕ ꯁꯤꯟꯐꯝ ꯑꯃꯃꯝ ꯂꯣꯏ ꯂꯩꯅꯔꯝꯒꯅꯤ꯫ ꯃꯁꯤꯒꯤ ꯁꯤꯟꯐꯝ ꯃꯌꯥꯝꯁꯤꯡꯁꯤꯕꯨꯁꯨ ꯑꯃꯨꯛꯁꯨ ꯑꯃꯨꯕ ꯀꯥꯂꯤ ꯇꯩꯅꯕ ꯍꯣꯠꯅꯕ ꯃꯌꯥꯝ ꯑꯃ ꯌꯥꯎꯔꯤꯀꯣ꯫ ꯏꯚꯟ ꯃꯗꯨꯗ ꯃꯗꯨꯒꯤ ꯄꯣꯠ ꯃꯌꯥꯝ ꯑꯃ ꯑꯩꯈꯣꯏꯅ ꯊꯦꯡꯅꯗꯕ ꯅꯠꯇꯦ꯫ ꯁꯤꯒꯨꯝꯕ ꯃꯌꯥꯝꯁꯤꯡꯁꯤ ꯅꯝꯊꯅꯕ ꯍꯣꯠꯅꯕꯒꯤ ꯇꯣꯉꯥꯟꯕ ꯄꯣꯂꯤꯁꯤ ꯑꯃꯈꯛꯀꯤ ꯃꯅꯨꯡ ꯏꯟꯅ ꯍꯥꯏꯇꯥꯔꯦ, ꯍꯤꯗꯟ ꯗꯤꯔꯦꯛꯇꯔꯁ ꯃꯌꯥꯝ ꯑꯃꯅ ꯃꯗꯨꯒꯤ ꯆꯞ ꯆꯥꯕ ꯌꯥꯠꯂꯒ ꯃꯗꯨ ꯊꯕꯛ ꯇꯧꯔꯛꯄꯒꯤ ꯃꯅꯨꯡꯗ ꯑꯃꯅꯦꯅ ꯈꯜꯂꯤ꯫ ꯑꯗꯨꯒ ꯕꯖꯥꯔꯒꯤ ꯀꯩꯊꯦꯜꯗ ꯄꯨꯁꯤꯜꯂꯒ ꯐꯨꯕ ꯍꯥꯏꯕꯁꯤ ꯕꯖꯥꯔꯒꯤ ꯀꯩꯊꯦꯜꯒꯤ ꯂꯩꯔꯤꯕ ꯏꯃꯥꯒꯤ ꯃꯌꯥꯝ ꯑꯃ ꯃꯅꯨꯡꯗ ꯃꯥꯒꯤ ꯇꯣꯉꯥꯟ ꯇꯣꯉꯥꯟꯕ ꯍꯧꯖꯤꯛꯀꯤ ꯂꯨꯞ ꯃꯉꯥ ꯍꯥꯏꯅ ꯄꯟꯕꯤꯀꯣ, ꯂꯩꯔꯤꯕ ꯃꯉꯥꯁꯤꯡꯗꯨꯕꯨꯁꯨ ꯏꯀꯥꯏꯕ ꯄꯤꯅꯕ ꯍꯣꯠꯅꯕꯅꯦꯅ ꯂꯧꯏ꯫ ꯃꯔꯝꯗꯤ ꯏꯃꯥꯒꯤ ꯃꯨꯚꯃꯦꯟꯠꯁꯤꯡꯁꯤ ꯕꯖꯥꯔ ꯃꯅꯨꯡꯁꯤ ꯁꯥꯎꯠ ꯏꯁ ꯑꯦꯁꯤꯌꯥꯟ ꯀꯟꯇ꯭ꯔꯤ ꯃꯅꯨꯡꯗ ꯅꯨꯄꯤ ꯈꯛꯇꯅ ꯐꯝꯕ ꯀꯩꯊꯦꯜ ꯍꯥꯏꯔꯒꯗꯤ ꯏꯟꯗꯤꯌꯥꯒꯤ ꯃꯥꯂꯦꯝꯒꯤ ꯁꯥꯎꯠ ꯏꯁ ꯑꯦꯁꯤꯌꯥꯒꯤ ꯃꯅꯨꯡꯗ ꯃꯅꯤꯄꯨꯔꯒꯤꯁꯨ ꯑꯃꯅꯤ, ꯌꯥꯝꯅ ꯆꯥꯎꯊꯣꯛꯆꯅꯤꯡꯉꯥꯏ ꯑꯣꯏꯕꯀꯣ꯫ ꯁꯤꯒꯤ ꯄꯣꯠꯁꯦ ꯀꯂꯛ ꯃꯤꯍꯧꯕ ꯈꯔꯅ ꯏꯟꯊꯨꯅꯕ ꯄꯣꯠ ꯇꯧꯔꯛꯄꯁꯨ ꯑꯣꯏꯕ ꯌꯥꯏꯅ ꯈꯜꯂꯤ꯫ ꯑꯗꯨꯒꯤ ꯃꯊꯛꯇ ꯑꯩꯈꯣꯏꯒꯤ ꯁꯣꯃꯣꯔꯖꯤꯠꯁꯤ ꯑꯩꯈꯣꯏꯅ ꯃꯥꯒꯤ ꯏꯚꯟ ꯁꯥꯇ꯭ꯔꯒꯤ ꯂꯤꯗꯔ ꯑꯃ ꯑꯣꯏꯅ ꯀꯣꯀꯣꯃꯤꯒꯤ ꯅꯍꯥꯟꯒꯤ ꯈꯣꯡꯆꯠꯇꯨꯗꯁꯨ ꯌꯥꯎꯔꯀꯥꯟꯗ ꯑꯩꯈꯣꯏꯒꯤ ꯁꯥꯇ꯭ꯔꯒꯤ ꯁꯪꯁꯊꯥꯟ ꯃꯌꯥꯝ ꯑꯃꯁꯨ ꯁꯄꯣꯔꯠ ꯇꯧꯔꯒ ꯌꯥꯎꯕꯅꯤꯅ, ꯃꯥꯅ ꯆꯞ ꯆꯥꯅ ꯁꯥꯇ꯭ꯔꯒꯤ ꯂꯤꯗꯔ ꯑꯣꯏꯅ ꯌꯥꯎꯔꯤꯕ꯭ꯔꯥ ꯅꯠꯇ꯭ꯔꯒ ꯁꯪꯁꯊꯥꯟ ꯃꯌꯥꯝ, ꯑꯗꯨꯃꯗꯤ ꯑꯩꯅ ꯄꯥꯔꯁꯣꯅꯦꯜ ꯑꯣꯏꯅ ꯃꯗꯨꯗꯤ ꯍꯥꯏꯖꯔꯔꯣꯏ, ꯈꯪꯗ꯭ꯔꯦꯀꯣ꯫ ꯑꯗꯨꯕꯨ ꯃꯥꯁꯨ ꯂꯩꯕꯥꯛꯀꯤ ꯑꯣꯏꯕ ꯊꯧꯗꯥꯡ ꯃꯥꯅ ꯂꯧꯐꯝ ꯊꯣꯛꯏ ꯍꯥꯏꯅ ꯂꯧꯖꯔꯒ ꯌꯥꯎꯔꯤꯕ ꯄꯣꯠꯇꯣ ꯁꯣꯃꯣꯔꯖꯤꯠ ꯁꯣꯃꯣꯔꯖꯤꯠꯇ ꯀꯜꯂꯛꯄ ꯃꯤꯍꯧꯕ, ꯌꯦꯡꯊꯤꯕ, ꯃꯥꯅ ꯇꯧꯔꯤꯕ ꯄꯣꯠꯇꯨꯗ ꯃꯥꯅ ꯍꯦꯟꯈ꯭ꯔꯒꯗꯤ ꯑꯩ ꯇꯥꯍꯧꯔꯅꯤꯅ ꯈꯟꯕ ꯀꯥꯡꯕꯨꯅꯁꯨ ꯆꯤꯡꯊꯅꯕ ꯍꯣꯠꯅꯕ ꯑꯣꯏꯔꯝꯃꯣꯏ ꯍꯥꯏꯅꯤꯡꯉꯥꯏ ꯀꯩꯁꯨ ꯂꯩꯇꯦ꯫ ꯍꯣꯏ, ꯁꯥꯔ꯫ ꯑꯗꯨꯒꯤ ꯃꯊꯛꯇ ꯉꯁꯥꯏꯒꯤ ꯑꯩꯈꯣꯏꯒꯤ ꯇꯣꯉꯥꯟ ꯇꯣꯉꯥꯟꯕ ꯃꯨꯚꯃꯦꯟꯁꯤꯕꯨ ꯁꯕꯁꯥꯏꯠ ꯇꯧꯅꯕ ꯍꯣꯠꯅꯔꯀꯥꯟꯗ ꯂꯩꯔꯤꯕ ꯒꯚꯔꯟꯃꯦꯟꯠꯀꯤ ꯑꯦꯖꯦꯟꯁꯤꯁꯤꯡꯒꯤ ꯃꯔꯛꯇꯒꯤ ꯍꯥꯏꯕ ꯇꯥꯔꯦꯀꯣ, ꯑꯗꯨ ꯃꯗꯨ ꯄ꯭ꯂꯥꯟ ꯇꯧꯔꯒ ꯇꯧꯔꯝꯃꯣꯏꯁꯨ ꯍꯥꯏꯅꯤꯡꯉꯥꯏ ꯂꯩꯇꯦ꯫ ꯁꯁꯄꯦꯛꯁꯟꯁꯤꯗꯤ ꯑꯩꯈꯣꯏꯅ ꯁꯁꯄꯦꯛ ꯇꯧꯕ ꯌꯥꯕꯁꯤꯗꯤ ꯅꯥꯀꯟ ꯅꯥꯀꯜ ꯀꯌꯥꯃꯔꯨꯝꯗ ꯂꯩꯈ꯭ꯔꯦ꯫ ꯑꯗꯨꯕꯨ ꯑꯁꯦꯡꯕꯗꯤ ꯃꯁꯤꯒꯤ ꯄꯣꯠꯁꯦ ꯑꯩꯈꯣꯏ ꯇꯁꯦꯡꯅ ꯃꯤꯅ ꯁꯤꯕꯅ ꯆꯤꯟꯗ, ꯁꯥꯅ ꯁꯤꯕꯅ ꯈꯣꯡꯒꯨꯟꯗ ꯍꯥꯏꯕ ꯑꯗꯨꯒꯨꯝꯅ ꯅꯨꯃꯤꯠꯇꯨꯒꯤ ꯔꯤꯂꯦ ꯌꯥꯎꯕꯤꯔꯤꯕ ꯀꯥꯡꯕꯨ, ꯔꯤꯂꯦꯁꯤꯒꯤ ꯃꯅꯨꯡꯒꯤ ꯑꯣꯏꯕ ꯏꯟꯅꯔ ꯑꯥꯏꯗꯤꯌꯥ, ꯃꯗꯨꯒ ꯏꯁꯨꯁꯤ ꯀꯔꯤꯅꯣ, ꯀꯣꯔ ꯏꯁꯨ ꯀꯩꯅꯣ ꯈꯪꯗꯕ ꯍꯥꯏꯕ ꯇꯥꯔꯦꯀꯣ꯫ ꯏꯍꯧꯁꯤꯒꯤ ꯃꯥꯒꯤ ꯃꯅꯨꯡꯒꯤ ꯀꯩꯅꯣꯗꯣ, ꯋꯥꯈꯜꯂꯣꯟ, ꯃꯥꯒꯤ ꯅꯨꯡꯒꯤ ꯋꯥꯈꯜꯂꯣꯟꯁꯤꯡꯗꯣ ꯈꯪꯗꯕ ꯀꯥꯡꯕꯨꯁꯤꯡꯅ ꯃꯄꯥꯟꯗ ꯏꯍꯧ ꯑꯃ ꯇꯧꯔꯤ ꯍꯥꯏꯅ ꯑꯩꯈꯣꯏ ꯄꯨꯟꯅ ꯊꯣꯛꯂꯛꯑꯒ ꯏꯚꯟ ꯍꯦꯛꯇ ꯂꯝꯕꯤ ꯊꯤꯡꯕ, ꯊꯠꯄ, ꯊꯨꯒꯥꯏꯕ, ꯏꯃꯔꯖꯦꯟꯁꯤꯒꯤ ꯁꯥꯔꯚꯤꯁꯁꯤꯡ ꯀꯅꯥ ꯀꯅꯥꯅꯣ, ꯄ꯭ꯔꯦꯁ ꯃꯤꯗꯤꯌꯥꯒꯤꯐꯥꯎꯗ ꯏꯚꯟ ꯅꯍꯥꯟ ꯁꯤꯗ ꯂꯥꯛꯄꯗ ꯂꯝꯕꯤ ꯑꯣꯟꯅ ꯇꯩꯅꯅ ꯍꯜꯂꯦ ꯍꯥꯏꯕ ꯑꯩꯈꯣꯏ ꯑꯦꯡꯀꯔ ꯑꯣꯏꯕꯤꯔꯤꯕ ꯑꯩꯈꯣꯏꯒꯤ ꯅꯍꯥꯟ ꯑꯩꯈꯣꯏ ꯅꯨꯡꯗꯥꯡ ꯐꯝꯃꯤꯟꯅꯕꯗ ꯃꯥꯅ ꯋꯥꯔꯤ ꯑꯃ ꯂꯣꯏꯔꯒ ꯊꯝꯈꯤꯕꯀꯣ꯫ ꯍꯣꯏ꯫ ꯀꯣꯏꯔ ꯆꯠꯂꯨ ꯀꯥꯏꯅ ꯏꯚꯟ ꯑꯩꯈꯣꯏꯗꯁꯨ ꯑꯗꯨꯝ ꯊꯦꯡꯅꯕ ꯌꯥꯎꯏ꯫ ꯑꯗꯒꯤ ꯏꯚꯟ ꯔꯤꯝꯁꯀꯤ, ꯖꯦꯅꯤꯝꯁꯀꯤ ꯅꯔꯁ ꯃꯌꯥꯝ ꯑꯃ ꯂꯝꯕꯤ ꯆꯠꯄꯗ ꯂꯝꯕꯤ ꯆꯠꯍꯟꯗꯦ ꯍꯥꯏꯕꯒꯤ ꯐꯦꯁꯕꯨꯛ ꯄꯦꯖꯁꯤꯡꯗ ꯚꯥꯏꯔꯦꯜ ꯆꯠꯄ ꯃꯌꯥꯝ ꯑꯃ ꯂꯩꯔꯤꯀꯣ꯫ ꯂꯩꯔꯤ꯫ ꯑꯩꯈꯣꯏꯅ ꯁꯨꯃꯥꯏꯅ ꯅꯣꯏ ꯑꯁꯣꯏ ꯑꯅꯥ ꯊꯣꯛꯂꯛꯄ ꯃꯇꯝꯗ, ꯑꯅꯥ ꯑꯌꯦꯛ ꯊꯣꯛꯂꯛꯄ ꯅꯠꯇ꯭ꯔꯒ ꯑꯁꯣꯛ ꯑꯄꯟ ꯊꯣꯛꯂꯛꯄ ꯃꯇꯝꯗ ꯌꯦꯡꯅꯕꯒꯤꯗꯃꯛꯇ ꯃꯃꯥꯡ ꯊꯥꯔꯒ ꯊꯝꯃꯒ ꯑꯩꯈꯣꯏ ꯐ꯭ꯔꯟꯠ ꯂꯥꯏꯟꯗ ꯂꯩꯔꯤꯕ ꯑꯩꯈꯣꯏꯐꯥꯎꯗ ꯁꯨꯃꯥꯏꯅ ꯆꯠꯍꯟꯗꯕ ꯄꯣꯠ, ꯈ꯭ꯋꯥꯏꯅ ꯌꯥꯝ ꯄꯦꯟꯗꯕ ꯄꯣꯠ ꯁꯨꯃꯥꯏꯅ ꯊꯣꯛꯂꯛꯏ꯫ ꯑꯗꯩ ꯗꯦꯕ ꯀꯔꯃ ꯆꯠꯄ ꯃꯇꯝꯗ, ꯍꯣꯁꯄꯤꯇꯥꯜꯗ ꯑꯅꯥꯕ ꯄꯨꯈꯠꯄ ꯃꯇꯝꯗ ꯆꯠꯍꯟꯗꯕ, ꯋꯥꯈꯜ ꯌꯥꯎꯗꯕ ꯃꯌꯥꯝꯁꯤ ꯃꯔꯛꯇ ꯑꯩꯈꯣꯏꯅ ꯑꯗꯨꯝ ꯌꯥꯎꯔꯤꯕ꯫ ꯑꯩꯈꯣꯏ ꯁ꯭ꯋꯥꯏꯗ ꯏꯔꯥꯡ ꯁꯧꯒꯠꯂꯤꯕ ꯀꯥꯡꯕꯨꯁꯤꯡꯁꯤꯒꯤ ꯃꯔꯛꯇꯀꯣ ꯅꯤꯁꯥ ꯆꯥꯅꯕ ꯃꯥꯟꯕ꯫ ꯑꯗꯨꯅ ꯑꯩꯈꯣꯏꯅ ꯁ꯭ꯋꯥꯏꯁꯤꯗ ꯃꯌꯥꯝꯅ ꯑꯗꯨꯝ ꯍꯥꯏꯅꯕꯅꯤ, ꯏꯍꯧꯒ ꯃꯗꯨꯒꯤ ꯄꯣꯠꯁꯤꯗ ꯏꯍꯧꯁꯤꯒꯤ ꯅꯥꯊꯩꯅꯕ ꯏꯔꯥꯡ ꯑꯣꯏꯅ ꯊꯣꯛꯂꯛꯄ ꯄꯣꯠ ꯑꯃ, ꯁꯥꯒꯠꯂꯛꯄ ꯄꯣꯠ ꯈꯔꯁꯨ ꯑꯗꯨꯝ ꯌꯥꯎꯕꯁꯤꯅ ꯃꯔꯝ ꯑꯣꯏꯔꯀꯥꯟꯗ ꯃꯗꯨꯒꯤ ꯂꯥꯡꯗꯨꯗ ꯑꯩꯈꯣꯏ ꯁꯣꯃꯣꯔꯖꯤꯠꯁꯨ ꯊꯨꯈꯤꯕꯅꯦꯅ ꯈꯜꯂꯤ꯫ ꯑꯗꯨꯅ ꯁꯣꯃꯣꯔꯖꯤꯠꯀꯤ ꯄꯣꯠꯇ ꯅꯤꯡꯍꯟꯅꯕ ꯀꯩꯁꯨ ꯂꯩꯒꯅꯦꯅ ꯊꯥꯖꯗꯦ꯫ ꯃꯥꯒꯤ ꯑꯗꯨꯝ ꯆꯞ ꯆꯥꯅ ꯃꯤꯌꯥꯝꯒꯤ ꯑꯣꯏꯅ ꯊꯕꯛ ꯊꯧꯔꯝ ꯇꯧꯐꯝ ꯊꯣꯛꯄ ꯃꯌꯥꯝꯗꯣ ꯉꯁꯤꯗꯤ ꯃꯤꯌꯥꯝꯅ ꯑꯗꯨꯝ ꯈꯪꯉꯛꯑꯒ ꯑꯆꯨꯝꯕ ꯍꯥꯏꯕꯁꯤ ꯂꯣꯠꯂꯒ ꯎꯠ ꯋꯥꯏꯅ ꯀꯨꯞꯄꯒ ꯊꯝꯕ ꯌꯥꯝꯗꯦ, ꯑꯆꯥꯛꯄ ꯃꯩꯁꯦ ꯑꯗꯨꯝ ꯆꯥꯛꯈꯠꯂꯛꯑꯦ ꯍꯥꯏꯕ ꯑꯗꯨꯃꯥꯏꯅ ꯇꯞꯅ ꯇꯞꯅ ꯁꯣꯃꯣꯔꯖꯤꯠꯀꯤ ꯃꯒꯨꯟ ꯍꯦꯟꯅ ꯋꯥꯡꯈꯠꯄ ꯄꯣꯠ ꯑꯃꯁꯨ ꯑꯣꯏꯍꯜꯂꯛꯑꯦꯅ ꯑꯩꯗꯤ ꯂꯧꯏ꯫ ꯍꯣꯏ꯫ ꯑꯗꯨꯒ ꯍꯣꯏ, ꯅꯨꯡꯉꯥꯏꯇꯕ ꯊꯧꯗꯣꯛ ꯉꯁꯤꯗꯤ ꯔꯥꯖ ꯃꯦꯗꯤꯁꯤꯇꯤꯒꯤ ꯀꯩꯅꯣꯗ, ꯕꯦꯗꯇ ꯉꯁꯤꯗꯤ ꯑꯗꯨꯝ ꯃꯥꯒꯤ ꯑꯗꯨꯝ ꯍꯤꯞꯄꯒ ꯂꯩꯕ ꯍꯥꯏꯕꯁꯦ, ꯅꯍꯥꯟꯗꯩ ꯉꯁꯤꯐꯥꯎ, ꯉꯁꯤ ꯅꯣꯡ ꯅꯤꯅꯤ ꯍꯤꯞꯈꯤꯅꯤ ꯍꯥꯏꯕ ꯄꯣꯠꯁꯦ ꯌꯥꯝ ꯅꯨꯡꯉꯥꯏꯇꯕ ꯄꯣꯠ ꯑꯃ ꯑꯣꯏ꯫ ꯍꯣꯏ꯫ ꯑꯗꯨꯕꯨ ꯃꯁꯤꯒꯤ ꯄꯣꯠꯁꯤꯅ ꯃꯔꯝ ꯑꯣꯏꯔꯀꯥꯟꯗ ꯁꯣꯃꯣꯔꯖꯤꯠꯀꯤ ꯂꯥꯏꯐꯇ ꯍꯦꯟꯅ ꯃꯥꯒꯤ ꯑꯅꯧꯕ ꯄꯔꯥ ꯑꯃ, ꯑꯗꯨꯒ ꯀꯩꯅꯣꯗ ꯃꯥꯒꯤ ꯏꯍꯧꯁꯤꯗ ꯍꯦꯟꯅ ꯈꯣꯡꯖꯪ ꯆꯪꯁꯤꯜꯂꯒ, ꯑꯩ ꯊꯋꯥꯏ ꯀꯠꯊꯣꯛꯑꯁꯨ ꯌꯥꯔꯦ, ꯏꯃꯥ ꯂꯩꯕꯥꯛ ꯏꯔꯝꯗꯝ ꯏꯐꯨꯔꯨꯞ ꯏꯖꯥꯇꯤꯒꯤ ꯏꯃꯥ, ꯑꯗꯒꯤ ꯏꯆꯦ ꯏꯆꯟ, ꯑꯗꯨꯒ ꯃꯔꯨꯞ ꯃꯄꯥꯡ,